ꯍꯥꯏ ꯃꯌꯥꯝ, ꯒꯨꯗ ꯏꯚꯤꯅꯤꯡ꯫ ꯉꯁꯤꯁꯦ ꯌꯨꯝꯁꯀꯩꯁꯅꯦ, ꯅꯨꯃꯤꯠ ꯕꯖꯥꯔ ꯅꯨꯃꯤꯠꯅꯦ꯫ ꯑꯗꯣ ꯕꯖꯥꯔꯁꯨ ꯇꯧꯒꯦ, ꯑꯗꯨꯒ ꯁꯣꯅꯨꯒꯤ ꯌꯨꯅꯤꯐꯣꯔꯝ, ꯁ꯭ꯀꯨꯜꯒꯤ ꯌꯨꯅꯤꯐꯣꯔꯝꯁꯦ ꯈꯔ ꯃꯜꯂꯦꯕꯀꯣ, ꯑꯗꯨꯒꯗꯤ ꯃꯥꯏ ꯐꯨꯔꯤꯠ ꯑꯃ ꯈꯣꯡꯒ꯭ꯔꯥꯎ ꯑꯃꯒ ꯂꯧꯕꯤꯒꯦꯅ ꯂꯥꯛꯄꯅꯤ꯫ ꯃꯥꯁꯦ ꯇ꯭ꯌꯨꯁꯟꯗꯒꯤ ꯍꯜꯂꯛꯏꯅꯦ, ꯑꯗꯨꯒ ꯑꯩꯈꯣꯏ ꯏꯕꯥꯅꯤ ꯆꯪꯃꯤꯟꯅꯔꯦ꯫ ꯄꯔꯨꯅ ꯌꯨꯝꯗ ꯊꯝꯃꯝꯃꯤ, ꯁ꯭ꯇꯦꯁꯅꯔꯤ ꯗꯨꯀꯥꯟꯗꯒꯤ ꯑꯗꯨꯝ ꯂꯧꯔꯦ ꯐꯨꯔꯤꯠ ꯈꯣꯡꯒ꯭ꯔꯥꯎ ꯐꯪꯉꯗꯣꯏꯗꯤꯅꯦ꯫ ꯑꯗꯨꯒ ꯃꯥꯏ ꯐꯨꯔꯤꯠ ꯑꯃ ꯈꯣꯡꯒ꯭ꯔꯥꯎ ꯑꯃꯒ ꯂꯧꯔꯦ꯫ ꯑꯗꯨꯒ ꯅꯣꯡꯁꯨ ꯆꯨꯔꯤ ꯃꯌꯥꯝ, ꯄꯤꯇꯤ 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 ꯄꯤꯇꯤ꯫ ꯑꯁꯤ ꯃꯔꯛꯇꯁꯨ ꯍꯤꯟꯖꯥꯡ ꯅꯥꯄꯤꯁꯨ ꯐꯝꯃꯤ, ꯍꯤꯟꯖꯥꯡ ꯅꯥꯄꯤꯁꯨ ꯈꯔ ꯂꯩꯔꯅꯤ꯫ ꯄꯔꯞ ꯄꯔꯞ ꯍꯟꯈ꯭ꯔꯒꯦ ꯇꯧꯔꯤꯅꯤ꯫ ꯈꯖꯤꯛꯇꯪ ꯄꯣꯠ ꯂꯩꯔꯒꯅꯦ, ꯄꯔꯨꯁꯨ ꯃꯊꯟꯇ ꯊꯝꯃꯝꯃꯦꯕ꯫ ꯑꯩꯅ "ꯗꯗꯥ ꯂꯧꯔꯨꯈꯤꯒꯦ" ꯍꯥꯏꯅ ꯍꯥꯏꯔꯒ ꯂꯥꯛꯏꯅꯦ꯫ ꯑꯗꯣ ꯃꯥꯏ ꯐꯨꯔꯤꯠꯁꯤꯅ 650, ꯑꯗꯣ ꯈꯣꯡꯒ꯭ꯔꯥꯎꯁꯤꯅ 550 ꯄꯤꯔꯒ ꯑꯗꯨꯝ ꯍꯤꯟꯖꯥꯡ ꯅꯥꯄꯤ ꯈꯔ ꯌꯦꯡꯉꯦ꯫ ꯑꯗꯨꯒ ꯌꯨꯝꯗ ꯍꯟꯈ꯭ꯔꯒꯦ ꯇꯧꯔꯤꯅꯤ꯫ ꯍꯤꯟꯖꯥꯡ ꯅꯥꯄꯤꯒꯁꯦ ꯇꯥꯡꯕꯅ ꯃꯌꯥꯝ, ꯅꯣꯡ ꯆꯨꯕꯁꯤꯅ ꯇꯧꯔꯤꯔꯥ ꯀꯩꯅꯣ ꯈꯪꯗꯦ꯫ ꯁꯤꯗꯁꯨ ꯕꯦꯗꯁꯤꯠꯀꯁꯨ ꯌꯣꯜꯂꯤ꯫ ꯑꯗꯨꯒ ꯄꯣꯠ ꯆꯩ ꯈꯔ ꯂꯩꯔꯒ ꯑꯗꯨꯝ ꯌꯨꯝꯗ ꯍꯜꯂꯛꯑꯦꯗ꯫ ꯂꯩꯇ ꯃꯥꯜꯂꯦꯅꯦ꯫ ꯄꯔꯨꯁꯦ ꯊꯣꯡ ꯂꯣꯟꯁꯤꯜꯂ ꯊꯝꯃ, ꯃꯥ ꯑꯃꯨꯛ ꯂꯣꯟꯁꯤꯜꯂ ꯊꯝꯃ꯫ ꯄꯔꯨ! ꯑꯣ ꯄꯔꯨ! ꯂꯣꯟꯖꯨꯝꯗ ꯂꯩꯁꯦ ꯌꯦꯡꯉꯨ꯫ ꯑꯣ ꯄꯔꯨ! ꯑꯩꯃ꯫ ꯅꯪ ꯀꯩꯗꯧꯔꯤꯅꯣ ꯅꯪ? ꯑꯆꯥꯄꯣꯠ ꯅꯤꯔꯒꯦ꯫ ꯑꯆꯥꯄꯣꯠ ꯄꯨꯔꯛꯀꯅꯤ ꯍꯥꯏꯅ ꯊꯝꯃ, ꯃꯥꯗꯤ ꯂꯩꯀꯥꯏ ꯀꯣꯏ ꯂꯩꯔꯝꯃꯦ ꯇꯧꯔꯤꯁꯤꯗꯤ꯫ ꯆꯣ, ꯆꯣ꯫ अभी जादू करोगे, जादू? जादू। ओम त्रिंग प्रिंग प्रुंग प्रुंग चिंग चुंग चुंग। ꯃꯥ ꯃꯊꯟ ꯊꯝꯃꯝꯕꯩꯅꯦ ꯑꯆꯥꯄꯣꯠ ꯂꯩꯔꯛꯑꯣ ꯑꯩꯉꯣꯟꯗ꯫ ꯑꯁ, ꯁꯤꯃꯥꯏꯅ ꯂꯥꯛꯄꯁꯦ ꯃꯥꯏ ꯕꯦꯒꯁꯤꯃ ꯄꯨꯕꯗ ꯃꯈ꯭ꯋꯥꯡꯒ ꯇꯦꯛꯈ꯭ꯔꯦ꯫ ꯑꯁ, ꯕꯖꯥꯔꯅꯦꯅ ꯑꯥꯂꯨ ꯂꯩꯔꯒ ꯂꯥꯛꯑꯦ꯫ ꯎꯅꯦ, ꯈꯨꯠꯀ ꯌꯦꯡꯉꯨ꯫ ꯈꯨꯠꯀꯁꯦ ꯌꯦꯡꯉꯨꯅꯦ꯫ ꯈꯨꯠꯀꯁꯦ ꯌꯦꯡꯉꯨꯅꯦ꯫ ꯑꯥꯂꯨ ꯊꯥꯡꯉꯛꯄꯗ ꯍꯤꯟꯖꯥꯡ ꯅꯥꯄꯤꯅꯦ ꯍꯥꯏꯅ ꯑꯀꯥꯁ ꯄꯥꯇꯥꯜ ꯌꯧꯍꯧꯔꯦ꯫ Thank you. Thank you. ꯍꯧꯖꯤꯛ ꯔꯥꯏꯝꯁ ꯇꯧꯗꯣꯏꯅꯦ, ꯍꯌꯦꯡ ꯑꯦꯛꯖꯥꯝꯅꯤ ꯄꯔꯨꯒꯤ ꯔꯥꯏꯝꯁ꯫ ꯑꯩ ꯇꯥꯛꯇꯣꯏꯅꯤ꯫ ꯄꯔꯨ, ꯗꯗꯥꯅ ꯇꯥꯛꯄꯤꯔꯅꯤ ꯉꯁꯤ꯫ ꯁꯣꯐꯥꯒꯁꯦ ꯃꯥꯅ ꯑꯣꯟꯗꯅ ꯑꯌꯨꯛꯇꯒꯤ ꯀꯔꯤ ꯐꯤꯕꯝꯗ ꯊꯝꯃꯤꯅꯣ ꯌꯦꯡꯉꯨ꯫ ꯃꯈꯥꯗꯒ ꯐꯝꯈꯔꯦ꯫ ꯖꯥꯡ ꯆꯥꯊꯣꯛ, ꯖꯥꯡ ꯆꯥꯊꯣꯛ, ꯂꯥꯏꯔꯤꯛ ꯇꯧꯗꯣꯏꯅꯤ, ꯖꯥꯡ ꯆꯥꯊꯣꯛ꯫ ꯉꯁꯤꯗꯤ ꯑꯩꯈꯣꯏ ꯁꯣꯅꯨ ꯑꯣꯖꯥ ꯁꯥꯔꯤ, ꯆꯩꯒ ꯊꯝꯃꯗꯅ ꯇꯧꯔꯤꯁꯦ ꯌꯦꯡꯉꯨ꯫ ꯂꯥꯏꯔꯤꯛ ꯇꯥꯛꯏꯅꯦ ꯃꯈꯥꯁꯦ ꯐꯝꯃꯒ ꯁꯥꯕꯅꯤꯅ꯫ ꯇꯧꯔꯤ ꯃꯣꯏ ꯑꯅꯤ꯫ Buzzing fast, buzzing slow. Buzzing fast, buzzing slow. Buzzing fast. ꯍꯥꯏ ꯃꯌꯥꯝ, ꯒꯨꯗ ꯃꯣꯔꯅꯤꯡ꯫ ꯑꯃꯨꯛ ꯅꯣꯡꯉꯥꯜꯂꯒ ꯑꯩ ꯕ꯭ꯂꯣꯒꯁꯦ ꯃꯈꯥ ꯁꯝꯊꯔꯦ꯫ ꯉꯔꯥꯡ ꯅꯨꯡꯗꯥꯡꯗꯤ ꯑꯗꯨꯝ ꯂꯥꯏꯔꯤꯛ ꯇꯧꯅꯕꯅꯤꯅ ꯅꯨꯡꯗꯥꯡꯁꯦ ꯑꯩ ꯐꯖꯅ ꯕ꯭ꯂꯣꯒꯁꯦ ꯁꯥꯡꯊꯕ ꯉꯝꯗꯦꯕꯀꯣ꯫ ꯑꯗꯨꯝ ꯀꯩꯗꯧꯅꯤ, ꯑꯉꯥꯡ ꯂꯥꯏꯔꯤꯛ ꯇꯧ ꯂꯣꯏꯔꯒ ꯆꯥꯛ ꯊꯣꯡ ꯂꯣꯏꯔꯒ ꯑꯗꯨꯝ ꯇꯨꯝꯕ꯫ ꯑꯗꯨꯅꯤ, ꯆꯥꯛ ꯆꯥ ꯂꯣꯏꯔꯒ꯫ ꯍꯧꯖꯤꯛ ꯑꯃꯨꯛ ꯅꯣꯡꯉꯥꯜꯂꯦ, ꯉꯥꯏꯍꯥꯛ ꯋꯥꯀꯤꯡ ꯆꯠꯂꯝꯕꯅꯤ ꯃꯌꯥꯝ꯫ ꯍꯧꯖꯤꯛ ꯄꯨꯡꯒ 5ꯒ ꯃꯤꯅꯤꯠ 29 ꯇꯥꯔꯦ꯫ ꯑꯗꯨꯒ ꯑꯩꯒꯤ ꯉꯥꯏꯍꯥꯛꯇꯪꯗꯤ ꯆꯠꯂꯦ, ꯑꯗꯨꯒ ꯃꯄꯥꯟꯗ ꯅꯣꯡ ꯆꯥꯔꯃꯤꯅ ꯂꯣꯏꯅ ꯃꯅꯥ ꯁꯤꯡꯅꯥꯁꯤꯡꯁꯦ ꯑꯃꯨꯛ ꯐꯖꯔꯦ꯫ ꯎꯐꯨꯟꯒꯁꯦ ꯂꯣꯏꯅ ꯀꯩꯅꯣ ꯇꯧꯔꯦ, ꯀꯣꯛꯊꯈ꯭ꯔꯦꯕ ꯅꯣꯡꯅ꯫ ꯑꯩꯒꯤ ꯎ ꯃꯣꯔꯣꯛ ꯑꯅꯤꯈꯛ ꯄꯥꯜꯂꯤꯁꯤꯁꯨ ꯉꯥꯡꯉꯦ, ꯑꯩꯈꯣꯏ ꯃꯄꯥ ꯉꯥꯏꯕꯅꯤ꯫ ꯑꯩꯅ ꯎ ꯃꯣꯔꯣꯛꯁꯦ ꯃꯦꯠꯂꯒ ꯃꯥ ꯄꯤꯖꯩꯁꯦ, ꯌꯥꯝꯅ ꯁꯥꯒꯗꯕ ꯎ ꯃꯣꯔꯣꯛꯇꯤ ꯅꯠꯇꯦꯁꯦ꯫ ꯑꯗꯨꯁꯨ ꯍꯦꯛꯇꯠꯂꯒꯦ ꯍꯣꯔꯦꯟ ꯑꯃꯦꯠꯄꯤ ꯃꯦꯠꯂꯒ ꯆꯥꯊꯣꯛꯅꯕꯒꯤ꯫ ꯑꯗꯨꯒ ꯑꯩꯒꯤ ꯀꯩꯅꯣꯁꯦ, ꯀꯥꯔꯣꯟꯁꯨ ꯈꯔ ꯄꯥꯜꯂꯦꯕꯀꯣ, ꯀꯥꯔꯣꯟ ꯑꯈꯥꯕꯤ꯫ ꯑꯩꯒꯤ ꯃꯣꯕꯥꯏꯜꯁꯦ ꯕ꯭ꯂꯔ ꯆꯠꯂꯦ, ꯅꯣꯡ ꯆꯨꯔꯛꯄꯒꯤꯀꯣ, ꯃꯣꯕꯥꯏꯜꯗ ꯀꯩꯅꯣ ꯇꯥꯕꯒꯤ ꯑꯣꯏ ꯃꯥꯜꯂꯦ, ꯅꯣꯡꯀꯨꯞ ꯇꯥꯁꯟꯕꯒꯤ꯫ ꯑꯗꯨꯒ ꯀꯥꯔꯣꯟꯁꯨ ꯈꯔ ꯄꯥꯜꯂꯦ꯫ ꯑꯩ ꯑꯅꯤꯈꯛ ꯀꯥꯔꯣꯟ ꯉꯥꯡꯉꯒ ꯄꯣꯛꯈꯥꯏꯗꯅ ꯇꯥ ꯂꯩꯔꯝꯃꯦ꯫ ꯑꯗꯨꯗꯤ ꯈꯔ ꯈꯔ ꯄꯤꯛꯑꯁꯨ ꯑꯗꯨꯝ ꯍꯦꯛꯇꯠꯈ꯭ꯔꯒꯦ, ꯍꯣꯔꯦꯟ ꯃꯦꯠꯂ ꯆꯥꯅꯕ꯫ ꯉꯁꯤꯗꯤ ꯁꯪꯒꯣꯜꯁꯦꯟꯅꯤꯅ ꯑꯁꯤꯁꯨ ꯍꯥꯎꯔꯣꯏꯗꯣꯏ ꯃꯥꯜꯂꯦꯅꯦ, ꯄꯣꯠ ꯌꯥꯎꯗ꯭ꯔꯗꯤ꯫ ꯊꯣꯡꯉꯥ ꯌꯥꯎꯗ꯭ꯔꯗꯤ ꯍꯥꯎꯇꯦ꯫ ꯑꯗꯣ ꯎ ꯃꯣꯔꯣꯛ ꯑꯅꯤꯈꯛꯀ ꯀꯥꯔꯣꯟ ꯃꯔꯤꯈꯛꯀꯗꯤ ꯍꯦꯛꯂꯦ꯫ ꯑꯗꯨꯒ ꯁꯤꯅ ꯑꯩꯒꯤ ꯍꯪꯒꯥꯝꯁꯦ ꯏꯃꯥ ꯑꯦꯛꯁꯤꯗꯦꯟ ꯆꯥ ꯂꯩꯔꯝꯃꯦ ꯌꯦꯡꯉꯣ꯫ ꯑꯩꯒꯤ ꯍꯪꯒꯥꯝꯁꯦ ꯃꯈꯣꯡ ꯀꯩꯅꯣ ꯇꯧ ꯂꯩꯔꯝꯃꯦꯕ, ꯆꯥꯎꯔꯛꯄꯗꯣ ꯇꯧꯏ ꯃꯥꯜꯂꯦ, ꯅꯣꯡꯁꯨ ꯀꯟꯅ ꯆꯨꯈꯤꯕꯗꯨꯅ ꯇꯧꯏ ꯃꯥꯜꯂꯦ꯫ ꯃꯈꯣꯡ ꯌꯦꯡꯉꯨꯅꯦ, ꯐꯨꯒꯠꯂꯒ ꯂꯩꯔꯝꯃꯦ꯫ ꯃꯈꯣꯡꯁꯦ ꯐꯖꯅ ꯁꯦꯝꯕꯤꯗ ꯌꯥꯔꯔꯣꯏ꯫ ꯑꯩꯒꯤ ꯁꯤꯒꯤ ꯍꯪꯒꯥꯝꯁꯦ ꯑꯁꯦꯡꯕ ꯌꯥꯝ ꯅꯨꯡꯉꯥꯏ, ꯃꯔꯥꯒ ꯌꯥꯎꯗꯕꯤꯗ ꯁꯤꯔꯦ ꯁꯤꯔꯦ ꯍꯥꯏꯅ ꯇꯧꯔꯒꯀꯣ, ꯑꯩꯅ ꯐꯖꯅ ꯊꯥꯗꯣꯛꯄꯗꯒꯤ ꯐꯗꯤ ꯐꯈꯤꯕꯗꯨ ꯅꯨꯡꯉꯥꯏ꯫ ꯃꯅꯥꯁꯤꯁꯨ ꯅꯣꯡ ꯇꯥꯅ ꯇꯧꯏ ꯃꯥꯜꯂꯦ, ꯌꯦꯡꯉꯨ ꯀꯩꯅꯣ ꯇꯧꯔꯦ꯫ ꯑꯩꯈꯣꯏ ꯃꯄꯥꯅ ꯃꯥ ꯂꯥꯛꯑꯒ ꯆꯥꯅꯕ ꯊꯝꯃꯝꯃꯨ ꯀꯥꯏꯁꯦ ꯀꯗꯥꯏ ꯊꯝꯗꯣꯏ, ꯌꯥꯅꯤ ꯑꯩ ꯊꯥꯖꯗꯦ꯫ ꯉꯥꯒ ꯊꯣꯡꯉ ꯆꯥꯊꯣꯛꯄ ꯇꯥꯔꯦ, ꯂꯥꯏꯗ ꯀꯠꯂꯒ ꯈꯔ꯫ ꯑꯍꯥꯟꯕꯅꯤꯅꯀꯣ꯫ ꯑꯗꯣ ꯍꯧꯖꯤꯛ ꯀꯥ ꯀꯨꯝꯊꯈ꯭ꯔꯒꯦ꯫ ꯍꯧꯖꯤꯛ ꯑꯉꯥꯡꯁꯤꯡꯒꯤ ꯁ꯭ꯀꯨꯜ ꯉꯟ ꯉꯟꯅ ꯂꯩꯕꯅ ꯐꯤꯒꯁꯦ ꯌꯦꯡꯉꯨ ꯃꯌꯥꯝ, ꯉꯔꯥꯡꯗꯩ ꯅꯣꯡ ꯆꯨꯔꯛꯑꯕꯅꯤꯅ ꯖꯥꯜꯂꯤꯕ ꯑꯩꯒꯤ ꯐꯤꯗꯅꯤꯁꯦ ꯃꯌꯥꯝ꯫ ꯃꯣꯏꯒꯤꯗꯤ ꯐꯤꯒ ꯑꯝꯇ ꯆꯣꯠꯇꯦ, ꯀꯃꯥꯏꯅ ꯇꯧꯔꯤꯅꯣ ꯈꯪꯗꯦ꯫ ꯑꯗꯣ ꯃꯣꯏ ꯑꯅꯤꯁꯦ ꯇꯨꯝꯃꯦ꯫ ꯍꯧꯖꯤꯛꯁꯦ ꯄꯨꯡ 5:30 ꯇꯥꯔꯦ꯫ ꯑꯩ ꯄ꯭ꯔꯞ ꯄ꯭ꯔꯞ ꯀ꯭ꯋꯥꯒ ꯏꯔꯨꯊꯣꯛꯄ ꯑꯗꯨꯃꯥꯏꯅ ꯁꯠ ꯂꯥꯎꯅ ꯏꯔꯨꯊꯣꯛꯑꯒ ꯆꯥꯛꯈꯨꯝ ꯆꯪꯉ ꯃꯣꯏ ꯑꯅꯤ ꯆꯥꯅꯕꯒꯤ ꯇꯧꯕꯤꯔꯅꯤ꯫ ꯑꯁꯤ ꯇꯟ ꯑꯃ ꯍꯧꯔꯅꯤ, ꯑꯗꯨꯒ ꯁꯒꯣꯜ ꯍꯋꯥꯏ ꯁꯣꯛ ꯇꯧꯒꯦ ꯇꯧꯕꯅꯤ꯫ ꯅꯣꯡꯁꯨ ꯀꯟꯅ ꯆꯨꯊꯔꯛꯏꯁꯦ ꯌꯦꯡꯉꯨ꯫ ꯑꯁ, ꯑꯩꯈꯣꯏ ꯁꯣꯅꯨ ꯍꯣꯏꯒꯤ ꯍꯧꯖꯤꯛꯁꯦ ꯄꯨꯡ 7ꯀ ꯃꯤꯅꯤꯠ, 7ꯇꯒꯤ ꯑꯗꯨꯝ ꯒꯥꯔꯤ ꯂꯥꯛꯑꯦ, 7:30ꯗꯤ ꯁ꯭ꯀꯨꯜ ꯍꯧꯅꯀꯣ꯫ ꯁꯒꯣꯜ ꯍꯋꯥꯏꯁꯨ ꯆꯥꯝꯊꯣꯛꯄ ꯂꯣꯏꯔꯦ꯫ ꯑꯥꯂꯨ ꯑꯃ ꯉꯧꯔꯅꯤ, ꯑꯗꯨꯒ ꯄꯨꯔꯤ ꯑꯃ ꯍꯧꯕꯤꯔꯅꯤ꯫ ꯇꯤꯐꯤꯟꯗꯅ ꯄꯨꯔꯤ, ꯁꯒꯣꯜ ꯍꯋꯥꯏꯁꯦ ꯁꯣꯛ ꯇꯧꯁꯜꯂꯤꯅꯤ꯫ ꯑꯩꯈꯣꯏ ꯁꯣꯅꯨ ꯁꯒꯣꯜ ꯍꯋꯥꯏ ꯁꯣꯛ ꯇꯧ ꯂꯣꯏꯔꯒ ꯃꯥ ꯆꯥꯔꯔꯣꯏ꯫ ꯍꯣꯔꯦꯟ 12:30ꯗ ꯁꯨꯇꯤ ꯑꯣꯏꯌꯦꯕꯀꯣ, ꯍꯧꯖꯤꯛ 7:30ꯗꯒꯤ ꯁ꯭ꯀꯨꯜ ꯍꯧꯅ꯫ ꯑꯗꯣ ꯂꯥꯛꯑꯒ ꯆꯥꯔꯒꯦ ꯍꯥꯏꯅ ꯄꯨꯔꯤꯗꯣ ꯑꯗꯨꯝ ꯆꯥꯔꯒꯦ ꯍꯥꯏ꯫ ꯑꯗꯨꯒ ꯁꯤꯅ ꯏꯆꯦꯅ ꯄꯤꯔꯛꯄ ꯄꯥꯄꯔꯅꯤ, ꯄꯥꯄꯔ ꯍꯧꯒꯦ ꯇꯧꯕ, ꯍꯧꯔꯔꯣꯏ, ꯃꯥ ꯆꯥꯔꯔꯣꯏ ꯍꯥꯏꯕꯅꯤꯅ꯫ ꯑꯗꯨꯒ ꯑꯁꯤꯅ ꯍꯧꯖꯤꯛ ꯃꯣꯏ ꯆꯥꯔꯅꯤ ꯑꯃꯃꯝ, ꯑꯗꯨꯒ ꯇꯤꯐꯤꯟꯗ ꯍꯥꯞꯄꯤꯔꯅꯤ꯫ ꯑꯩꯈꯣꯏ ꯁꯣꯅꯨ ꯉꯔꯥꯡꯒꯤ ꯐꯨꯔꯤꯠꯇꯨꯗꯤ ꯂꯤꯠꯈ꯭ꯔꯦ, ꯑꯗꯨꯒ ꯈꯣꯡꯒ꯭ꯔꯥꯎꯗꯣ ꯈꯔ ꯁꯥꯡꯉꯝꯃꯦꯕꯀꯣ, ꯍꯣꯔꯦꯟꯗꯤ ꯑꯩꯅ ꯇꯥꯏꯗ ꯌꯥꯔꯔꯣꯏ, ꯅꯣꯡ ꯆꯨꯔꯕꯅꯤꯅ ꯔꯦꯟꯀꯣꯠ ꯑꯃ ꯂꯤꯠꯁꯟꯈ꯭ꯔꯦ꯫ ꯑꯩꯅ ꯊꯤꯟꯗꯣꯛꯄꯤꯗ꯭ꯔꯦ, ꯄꯔꯨꯃꯨꯛ ꯂꯩꯍꯧꯔꯤꯕꯅꯤꯅꯀꯣ꯫ ꯒꯥꯔꯤ ꯂꯥꯛꯇꯅ ꯂꯩꯔꯝꯃꯅꯤ꯫ ꯒꯥꯔꯤꯅꯦꯅ ꯍꯧꯖꯤꯛ 7ꯒ ꯀꯌꯥꯅꯣꯗꯅ ꯒꯥꯔꯤ ꯂꯥꯛꯀꯅꯤ ꯍꯥꯏ, ꯉꯟ ꯉꯟꯅ ꯑꯗꯨꯝ ꯂꯥꯛꯏꯑꯕ꯫ ꯑꯗꯨꯒ ꯁꯤꯗꯅ ꯑꯩꯈꯣꯏ ꯄꯔꯨꯁꯨ ꯂꯣꯏꯁꯤꯟꯕ ꯂꯣꯏꯔꯦꯗ꯫ ꯁꯤ ꯂꯩꯔꯦ ꯑꯩꯈꯣꯏ ꯄꯔꯨ꯫ ꯃꯥꯏ ꯃꯣꯟꯖꯥ ꯄꯨꯊꯣꯔꯛꯄꯤꯈꯤꯒꯦ꯫ ꯃꯥꯁꯨ ꯂꯣꯏꯁꯤꯜꯂꯒ ꯄꯨꯊꯣꯛꯈꯤꯗꯣꯏꯅꯤ꯫ ꯅꯣꯡ ꯆꯨꯕꯅꯤꯅ ꯑꯩꯈꯣꯏꯅꯤ ꯃꯥ ꯃꯥ ꯆꯠꯂꯤꯉꯩꯗ ꯑꯗꯨꯝ ꯊꯦꯡꯈꯤꯗꯣꯏꯅꯤ꯫ ꯁꯤ ꯃꯥꯏ ꯈꯣꯡꯒ꯭ꯔꯥꯎꯁꯦ ꯃꯇꯣꯟꯂꯣꯝꯗ ꯈꯔ ꯐꯣꯠꯇ ꯌꯥꯔꯔꯣꯏ ꯁꯣꯅꯨꯒꯤꯁꯦ꯫ ꯁꯦꯠꯂꯒ ꯂꯧꯊꯣꯛꯑ ꯊꯝꯃꯝꯃꯦ꯫ ꯈꯔ ꯀꯩꯅꯣ ꯇꯧꯋꯦ, ꯅꯣꯡꯒ ꯆꯨꯔꯕꯅꯤꯅ꯫ ꯃꯥꯏ ꯕꯣꯇꯜ ꯊꯝꯃꯝꯃꯦ ꯌꯦꯡꯉꯣ, ꯑꯩꯈꯣꯏ ꯁꯣꯅꯨꯒꯤ ꯑꯩꯅ ꯏꯁꯤꯡ ꯍꯥꯟꯕꯤ ꯊꯝꯃꯒ꯫ ꯌꯦꯡꯉꯦ, ꯄꯔꯨ ꯌꯦꯡꯒꯦ꯫ ꯄꯔꯨ ꯌꯦꯡꯉꯦ, ꯌꯦꯡꯉꯦ, ꯌꯦꯡꯉꯦ꯫ ꯏꯗꯣ, ꯄꯔꯨ ꯃꯃꯤꯠꯁꯦ ꯅꯥꯗꯣꯏ ꯃꯥꯜꯂꯦ꯫ ꯃꯥꯗꯤ ꯔꯦꯟꯀꯣꯠꯁꯦ ꯂꯣꯏꯕ ꯌꯥꯗꯦ꯫ ꯆꯠꯂꯣ, ꯆꯠꯂꯣ꯫ ꯑꯩꯈꯣꯏ ꯄꯔꯨꯁꯨ ꯁ꯭ꯀꯨꯜꯗ ꯊꯤꯟꯕꯤꯔꯝꯃꯦ, ꯑꯗꯨꯒ ꯙꯨꯞ ꯊꯥꯔꯨꯗꯣꯏꯅꯤ ꯁꯤꯗꯩ ꯆꯠꯈ꯭ꯔꯒ꯫ ꯃꯣꯏ ꯑꯅꯤꯁꯦ ꯊꯤꯜꯂꯝ ꯂꯣꯏꯔꯒ ꯏꯪꯅ ꯙꯨꯞ ꯊꯥꯕꯅ ꯐꯩ ꯍꯥꯏꯅ ꯑꯩ ꯑꯀꯣꯟꯕꯗ ꯊꯥꯏꯌꯦꯕ꯫ ꯎꯇꯣꯡ ꯂꯩꯁꯦ ꯈꯔ ꯍꯦꯛꯈ꯭ꯔꯒꯦ, ꯂꯩ ꯈꯔ ꯊꯤꯔꯅꯤ꯫ ꯖꯨꯕꯥ ꯀꯨꯁꯨꯝꯒ ꯄꯥꯔꯤꯖꯥꯠꯀ, ꯑꯗꯩ ꯑꯄꯔꯥꯖꯤꯇꯥ ꯂꯩꯒ ꯎꯇꯣꯡ ꯂꯩꯁꯤꯒ ꯈꯔ ꯍꯦꯛꯂꯦ꯫ ꯑꯗꯨꯒ ꯍꯧꯖꯤꯛ ꯂꯥꯏ ꯈꯨꯔꯨꯝꯃꯨꯔꯒꯦ ꯐꯖꯅ꯫ ꯑꯗꯨꯒ ꯃꯌꯥꯝ, ꯑꯩꯁꯦ ꯙꯨꯞ ꯊꯥꯕ ꯈꯣꯠꯄ ꯂꯣꯏꯔꯒ ꯅꯣꯡꯁꯨ ꯁꯨꯝ ꯄꯤꯇꯤ ꯄꯤꯇꯤ ꯆꯨ ꯂꯩꯔꯤ꯫ ꯑꯩꯁꯨ ꯆꯥ ꯊꯛꯑꯒ ꯉꯥꯏꯍꯥꯛ ꯃꯣꯕꯥꯏꯜ ꯃꯦꯠꯇꯅ ꯂꯩꯕ ꯍꯥꯏꯗꯨꯅꯤ꯫ ꯊꯕꯛꯁꯨ ꯂꯣꯏꯔꯕꯅꯤꯅ ꯉꯥꯏꯍꯥꯛꯇꯪꯗꯤ ꯋꯥꯠꯂꯤ꯫ ꯄꯔꯨꯒꯤꯁꯨ 9:30ꯗꯒꯤ ꯁꯨꯇꯤꯅꯦ꯫ ꯑꯗꯨꯅ ꯁꯨꯝ ꯊꯕꯛꯁꯦ ꯂꯣꯏꯁꯤꯜꯂꯛꯄꯗ ꯃꯇꯝꯕꯨꯗꯤ ꯆꯠꯈꯤ ꯈꯪꯗꯦꯗ꯫ ꯍꯧꯖꯤꯛꯁꯦ 9 ꯑꯃꯨꯛ ꯇꯥꯗꯣꯔꯦ꯫ ꯃꯥ ꯊꯤꯜꯂꯨꯔꯒ ꯍꯜꯂꯛꯑ ꯂꯩ ꯈꯔ ꯈꯔ ꯊꯤ, ꯂꯩ ꯊꯤꯔꯒ ꯍꯜꯂꯛꯄꯗ ꯑꯗꯨꯝ ꯊꯦꯡꯉꯦꯕ꯫ ꯁꯤꯅ ꯑꯩꯒꯤ ꯆꯥ꯫ ꯑꯩꯈꯣꯏ ꯕꯥꯔꯨꯁꯨ ꯁ꯭ꯀꯨꯜꯗꯩ ꯂꯧꯕꯤꯔꯨꯔꯦ꯫ ꯀꯩꯗꯧꯔꯤꯅꯣ ꯌꯦꯡꯉꯨ, ꯐꯦꯟ ꯃꯈꯥꯁꯤꯒꯗꯃꯛ ꯋꯥꯔꯦ ꯀꯥꯏꯅ ꯇꯧꯈ꯭ꯔꯦꯅꯦ꯫ ꯅꯣꯡ ꯆꯨꯕꯅꯤꯅ ꯂꯝꯕꯤꯁꯤꯗ ꯋꯥꯔꯦ ꯂꯥꯛꯄꯗ꯫ ꯄꯔꯨꯗꯤ ꯍꯌꯦꯡ ꯁ꯭ꯀꯨꯜ ꯂꯥꯛꯀꯅꯨ ꯍꯥꯏꯌꯦ꯫ ꯄꯔꯨꯒꯤ ꯃꯃꯤꯡ ꯑꯁꯪ ꯑꯉꯥꯡꯕ ꯑꯩ ꯙꯨꯞꯀ ꯊꯥ ꯆꯥꯏ꯫ ꯖꯤꯖꯤꯅ ꯃꯥ ꯃꯨꯠꯈꯤꯗꯔꯦ ꯑꯩꯒꯤ ꯙꯨꯞꯁꯦ꯫ ꯑꯩ अरे यार, थोड़ा तो फैन चलाने दो। ꯃꯅꯨꯡꯗ ꯆꯠꯁꯤ ꯂꯥꯎ, ꯃꯅꯨꯡꯗ, ꯃꯅꯨꯡꯗ꯫ हाँ। ꯍꯦ ꯔꯥꯝ ꯍꯥꯏ꯫ ꯍꯦ! ꯂꯝꯍꯦꯟꯕ ꯑꯉꯥꯡꯅꯤ ꯁꯤ, ꯌꯥꯝꯅ ꯂꯝꯍꯦꯟꯕ ꯑꯉꯥꯡ꯫ ꯁꯤꯅ ꯑꯩꯈꯣꯏ ꯁꯣꯅꯨꯒꯤ ꯈꯣꯡꯒ꯭ꯔꯥꯎꯗꯨꯁꯨ ꯇꯥꯏꯕ ꯂꯣꯏꯔꯦ꯫ ꯑꯩ ꯐꯤ ꯈꯔ ꯈꯔ ꯁꯦꯒꯥꯏꯕ ꯂꯩ, ꯂꯣꯏ ꯇꯥꯏꯊꯣꯛꯍꯧꯔꯦ꯫ ꯑꯗꯨꯒ ꯁꯣꯅꯨꯁꯨ ꯂꯥꯛꯄ ꯃꯇꯝ ꯌꯧꯗꯣꯔꯦ꯫ ꯑꯗꯨꯅ ꯑꯩꯅ ꯆꯥꯛ ꯍꯤꯟꯖꯥꯡꯗꯤ ꯂꯣꯏꯔꯃꯤꯅ, ꯕꯣꯔꯥ ꯍꯧꯕꯅꯦ꯫ ꯑꯁꯤꯒꯤ ꯖꯦꯅꯝꯒꯤ ꯕꯣꯔꯥꯁꯦ ꯁꯥꯡ ꯁꯥꯡꯅ, ꯑꯩꯈꯣꯏꯗꯤ ꯕꯣꯂꯦꯔꯣ ꯕꯣꯔꯥ ꯍꯥꯏꯅꯕꯒꯨꯝ ꯇꯧꯕꯅꯤ, ꯀꯔꯤ ꯀꯧꯕꯗꯤ ꯈꯪꯗꯦꯀꯣ ꯌꯥꯝꯅ꯫ ꯁꯥꯡ ꯁꯥꯡꯅ ꯖꯦꯅꯝꯁꯦ ꯇꯧꯔ ꯕꯣꯔꯥꯁꯦ ꯉꯁꯤ ꯁꯪꯒꯣꯜꯁꯦꯟꯒꯤ ꯃꯊꯦꯜ ꯑꯃ ꯑꯣꯏꯅ ꯑꯩꯅ ꯖꯦꯅꯝ ꯕꯣꯔꯥꯁꯦ ꯑꯣꯏꯅ ꯇꯧꯔꯕ, ꯕꯣꯂꯦꯔꯣ ꯕꯣꯔꯥꯁꯦ꯫ ꯑꯁꯤꯁꯨ ꯍꯥꯎꯕꯅꯤꯀꯣ, ꯑꯗꯨꯝ ꯀ꯭ꯔꯦꯝ ꯀ꯭ꯔꯦꯝ ꯂꯥꯎꯅ꯫ ꯑꯁꯤꯒꯤ ꯑꯩꯈꯣꯏꯒꯤ ꯃꯊꯦꯜꯁꯦ ꯁꯒꯣꯜ ꯍꯋꯥꯏ ꯊꯣꯡꯕ ꯑꯃꯒ, ꯑꯗꯨꯒ ꯁꯤꯒꯤ ꯕꯣꯂꯦꯔꯣ ꯕꯣꯔꯥꯁꯤꯃꯒ, ꯑꯗꯨꯒꯩꯗꯤ ꯀꯩꯅꯣ, ꯄꯥꯄꯔ ꯑꯃꯒ ꯑꯃꯦꯠꯄꯤ ꯑꯃꯒ ꯃꯦꯠꯂꯅꯤ꯫ ꯁꯥꯏꯌꯦꯅ ꯑꯩꯈꯣꯏ ꯁꯣꯅꯨꯍꯣꯏꯒꯤ 7:30ꯗꯒꯤ 12:30 ꯐꯥꯎꯅꯦ ꯍꯥꯏꯅ ꯃꯇꯝꯁꯦ ꯑꯣꯏꯍꯟꯈ꯭ꯔꯤꯅꯤ ꯁ꯭ꯀꯨꯜꯒꯤ꯫ ꯑꯗꯨꯒ ꯍꯦꯛ ꯑꯗꯨꯃꯥꯏꯅ ꯁꯦꯝꯈꯤꯕ ꯅꯨꯃꯤꯠꯇꯨꯗꯒꯤ ꯅꯣꯡ ꯆꯨꯔꯃꯤꯅ ꯏꯪꯂꯤ ꯏꯪꯂꯤ ꯇꯧꯔꯦ꯫ ꯍꯥꯏꯗꯤ ꯃꯁꯥꯒꯤ ꯅꯣꯔꯃꯦꯜ ꯇꯥꯏꯃꯤꯡꯗꯤ ꯄꯨꯡ 8ꯗꯒꯤ ꯀꯩꯅꯣ, ꯄꯨꯡ 2 ꯐꯥꯎꯅꯦꯕ꯫ ꯃꯇꯝ ꯑꯣꯟꯊꯣꯛꯈ꯭ꯔꯃꯤꯅ ꯐꯅ ꯑꯗꯨꯝ ꯅꯨꯡꯉꯥꯏꯔꯦ, ꯉꯟꯅ ꯍꯜꯂꯛꯑꯃꯤꯅꯅꯦ, ꯉꯟꯅ ꯑꯗꯨꯝ ꯆꯥꯔꯅꯤ꯫ ꯑꯩꯈꯣꯏ ꯁꯣꯅꯨꯗꯗꯤ ꯋꯥꯖꯕꯀꯣ, ꯉꯟꯇꯥꯅ ꯒꯥꯔꯤ ꯂꯥꯛꯄꯅꯤꯅ ꯄꯨꯡ 6ꯀ ꯃꯤꯅꯤꯠ 55 ꯑꯗꯨꯋꯥꯏꯗꯨꯗ ꯒꯥꯔꯤ ꯂꯥꯛꯄꯅꯤꯅ ꯃꯥ ꯄ꯭ꯔꯞ ꯄ꯭ꯔꯞ ꯂꯣꯏꯁꯤꯟꯕꯗ ꯋꯥꯖꯔꯤꯕ꯫ ꯃꯈꯣꯡ ꯍꯥꯝꯕꯗ ꯀꯨꯏꯈ꯭ꯔꯦ, ꯇꯞꯄꯅꯤꯅ ꯃꯥꯗꯤ꯫ ꯑꯩ ꯕꯣꯔꯥꯁꯦ ꯂꯣꯏꯔꯦ, ꯍꯥꯎꯔꯗ꯭ꯔꯥ ꯌꯦꯡꯉꯨꯅꯦ ꯃꯌꯥꯝ꯫ ꯀꯦꯝ ꯀꯦꯝ ꯂꯥꯎꯅ ꯍꯥꯎꯔꯅꯤ꯫ ꯑꯩꯈꯣꯏ ꯁꯣꯅꯨꯁꯦ ꯂꯥꯛꯑꯦ꯫ ꯃꯥ ꯂꯥꯛꯑꯃꯤꯅ ꯑꯩꯅ ꯃꯉꯣꯟꯗ ꯀꯦꯃꯦꯔꯥ ꯑꯝꯇꯪ ꯄꯥꯏꯌꯨ ꯍꯥꯏꯅ ꯍꯥꯏꯕ꯫ ꯃꯥꯁꯨ ꯂꯥꯛꯑꯒ ꯏꯔꯨ ꯃꯥꯏꯊ ꯂꯣꯏꯈꯔꯦ, ꯑꯗꯨꯒ ꯆꯥꯛ ꯄꯤꯖꯅꯕ ꯇꯧꯔꯒꯦ꯫ ꯃꯥ 12:30ꯗꯒꯤ ꯑꯗꯨꯝ ꯌꯨꯝ ꯂꯥꯛꯄꯗ ꯃꯤꯅꯤꯠ 15 ꯃꯤꯅꯤꯠꯕꯨ ꯑꯗꯨꯝ ꯆꯪ ꯃꯥꯜꯂꯦ꯫ ꯍꯥꯏꯗꯤ ꯑꯉꯥꯡ ꯃꯌꯥꯝ ꯌꯥꯝꯕꯅꯤꯅꯀꯣ, ꯍꯥꯏꯗꯤ ꯌꯨꯝ ꯌꯨꯝꯗ ꯊꯝꯕꯤꯔꯝꯕꯅꯤꯅ, ꯃꯥꯏ ꯃꯥꯏ ꯌꯨꯝꯗ ꯊꯝꯕꯤꯔꯝꯕꯅꯤꯅ ꯊꯦꯡꯉꯦꯕ꯫ ꯁꯨꯝ ꯌꯧꯔꯛꯄ ꯌꯧꯔꯛꯄ ꯃꯤꯅꯤꯠ 15ꯃꯨꯛ ꯆꯪꯉꯦ꯫ ꯂꯣꯏꯔꯦ ꯑꯩꯒꯤ ꯕꯣꯔꯥꯁꯦ꯫ ꯑꯗꯨꯒ ꯄꯥꯄꯔ ꯈꯔ ꯍꯧꯔꯅꯤ꯫ ꯑꯩꯈꯣꯏ ꯄꯔꯨ ꯆꯥꯒꯗ꯭ꯔꯥ ꯈꯪꯗꯦ, ꯃꯁꯥꯡ ꯃꯁꯥꯡ ꯌꯦꯅꯝꯁꯤꯅꯦ꯫ ꯑꯗꯨꯅ ꯑꯩꯅ ꯃꯥꯒꯤꯁꯨ ꯁꯨꯝ ꯄꯥꯄꯔ ꯍꯧꯕꯅꯤ꯫ ꯃꯥ ꯆꯥꯔꯗꯤ ꯑꯗꯨꯝ ꯁꯣꯅꯨꯁꯨ ꯅꯨꯡꯉꯥꯏꯇꯦ, ꯑꯩꯈꯣꯏ ꯁꯨꯝ ꯆꯥꯅꯕ ꯍꯥꯏꯅ ꯄꯥꯄꯔꯁꯦ ꯍꯧꯕꯅꯤ꯫ ꯏꯆꯦ ꯄꯤꯔꯛꯄ ꯄꯥꯄꯔꯅꯤ, ꯃꯅꯤꯄꯨꯔꯒꯤꯅꯤ꯫ ꯀꯔꯤ, ꯃꯅꯤꯄꯨꯔꯗ ꯁꯥꯕꯔꯗꯤ ꯈꯪꯗꯦ꯫ ꯑꯗꯨꯝ ꯄꯤꯁ, ꯄꯦꯀꯦꯠꯁꯤꯗ ꯃꯔꯤ ꯃꯉꯥꯔ ꯀꯩꯅꯣ ꯆꯜꯂꯤ ꯃꯥꯜꯂꯦ꯫ ꯁꯤ ꯃꯃꯥꯡꯗꯁꯨ ꯏꯆꯦꯅ ꯄꯤꯔꯛꯈꯤꯕꯅꯤ꯫ ꯍꯟꯗꯛꯁꯨ ꯄꯦꯀꯦꯠ ꯑꯍꯨꯝꯈꯛ ꯏꯆꯦꯅ ꯄꯤꯔꯛꯑꯦ꯫ ꯑꯩꯁꯨ ꯄꯥꯄꯔ ꯂꯩꯇ꯭ꯔꯦ, ꯄꯥꯄꯔ ꯍꯧꯁꯤꯔ ꯀꯩꯅꯣ ꯈꯪꯗꯦ, ꯃꯃꯥꯡꯗ ꯍꯧꯕ ꯑꯗꯨꯃꯥꯏꯅ ꯄꯥꯄꯔ ꯁꯦꯝꯁꯤꯔ ꯀꯩꯅꯣ ꯈꯪꯗꯦ꯫ ꯄꯥꯄꯔꯁꯦ ꯃꯔꯛ ꯃꯔꯛꯇ ꯑꯗꯨꯝ ꯆꯥꯅꯤꯡꯉꯦꯕ, ꯍꯋꯥꯏ ꯊꯣꯡꯕ ꯈꯣꯠꯄ ꯃꯇꯝꯗꯗꯤꯅꯦ, ꯅꯤꯔꯥꯃꯤꯁ ꯅꯨꯃꯤꯠꯁꯤꯗꯗꯤ꯫ ꯑꯗꯨꯅ ꯑꯩ ꯄꯥꯄꯔꯁꯨ ꯂꯩꯇ꯭ꯔꯦ, ꯃꯄꯥꯟꯗꯩꯗꯤ ꯂꯩꯔ ꯀꯌꯥ ꯆꯥꯅꯤꯡꯗꯦ, ꯌꯨꯝꯗꯒꯤ ꯑꯗꯨꯝ ꯑꯩꯅ ꯃꯃꯥꯡꯗ ꯆꯦꯡꯒꯤ ꯍꯧꯈꯤꯕꯗꯣ ꯍꯧꯁꯤꯔ ꯀꯩꯅꯣ꯫ ꯃꯇꯝꯁꯨ ꯌꯥꯝ ꯆꯪꯗꯕ, ꯍꯧꯖꯤꯜꯂ ꯊꯝꯃꯗꯤ ꯅꯣꯡꯒ ꯆꯨꯔꯛ ꯃꯇꯝꯗꯗꯤ ꯁꯨꯃꯥꯏꯅ ꯇꯧꯕ ꯍꯥꯎꯋꯦ꯫ ꯑꯗꯨꯒ ꯑꯩ ꯄꯥꯄꯔ ꯑꯍꯨꯝꯒꯁꯨ ꯍꯧꯖꯤꯜꯂꯦ꯫ ꯑꯗꯨꯒ ꯑꯩꯈꯣꯏ ꯃꯊꯦꯜ ꯑꯥꯂꯨ ꯃꯦꯠꯄ ꯑꯃ, ꯕꯣꯔꯥꯁꯤꯒ ꯄꯥꯄꯔꯁꯤꯒ ꯑꯩꯒꯤ ꯁꯒꯣꯜ ꯍꯋꯥꯏꯁꯤꯒ꯫ ꯑꯩ ꯁꯒꯣꯜ ꯍꯋꯥꯏꯁꯦ ꯃꯍꯤꯒ ꯌꯥꯎꯗ꯭ꯔꯦ, ꯐꯛꯆꯟꯈꯔꯦ ꯃꯍꯤ꯫ ꯏꯁ, ꯀꯩꯅꯣ ꯃꯥ ꯅꯣꯛꯏꯁꯦ? ꯃꯌꯥꯝ ꯍꯧꯖꯤꯛ ꯆꯥꯕ ꯍꯧꯔꯒꯦ ꯃꯌꯥꯝ꯫ ꯍꯧꯖꯤꯛꯇꯒꯤ ꯁ꯭ꯀꯨꯜ ꯂꯥꯛꯑꯒ ꯂꯨꯖꯔꯒ ꯍꯧꯖꯤꯛ ꯆꯥꯛ ꯆꯥꯔꯦ꯫ ꯌꯦꯡꯉꯨ꯫ ꯑꯩꯈꯣꯏ ꯄꯔꯨꯒꯤ ꯑꯦꯛꯇꯤꯡꯁꯦ, ꯏꯃꯥ ꯄꯦꯝꯃ, ꯄꯥꯄꯔ ꯑꯄꯥꯛꯄꯒꯁꯦ ꯌꯦꯡꯉꯨ꯫ ꯍꯣꯏ, ꯃꯃꯥꯏꯗꯤ ꯍꯦꯟꯅ ꯄꯥꯛꯈ꯭ꯔꯦ ꯑꯩꯈꯣꯏ ꯄꯔꯨꯒꯤ ꯄꯥꯄꯔꯁꯤꯅ꯫ ꯅꯪꯁꯨ ꯆꯥꯕ ꯍꯧꯔꯒꯦ ꯐꯖꯅ ꯇꯣꯠꯂꯒ꯫ ꯅꯪ ꯅꯍꯥꯟ ꯀꯩꯅꯣꯝꯒꯤ ꯆꯥꯕ ꯍꯧꯔꯒꯦ ꯍꯥꯏꯔꯝꯗꯥꯏ, ꯅꯦꯅꯦ ꯑꯃꯅ꯫ ꯃꯌꯥꯝꯗꯨꯒꯤ ꯁꯣꯔꯤ ꯍꯥꯏꯖꯒꯦ꯫ ꯁꯣꯔꯤ, ꯌꯨ꯫ ꯕꯣꯔꯤꯒ ꯍꯥꯞꯄꯧꯗꯔꯦ꯫ ꯅꯪꯅ ꯅꯃꯥꯏꯗꯣ ꯁꯨꯒꯠꯂꯒ ꯕꯣꯍꯨꯠ ꯇꯦꯁꯇꯤ ꯍꯦ ꯍꯥꯏꯔꯤꯗꯨ ꯎꯕꯗ ꯃꯥꯏ ꯃꯃꯤꯠꯁꯦ ꯉꯥꯡꯉꯤ꯫ ꯁ꯭ꯀꯨꯜ ꯂꯥꯛꯀꯅꯨ ꯍꯥꯏꯔꯦ, ꯃꯃꯤꯠ ꯉꯥꯡꯉꯃꯤꯅ꯫ जितना भी मर्जी एग्जाम हो जाए, मैं बड़ा ही हूँ। ꯕꯣꯔꯥꯁꯦ ꯀ꯭ꯔꯦꯝ ꯀ꯭ꯔꯦꯝ ꯂꯥꯎ ꯃꯈꯣꯟ ꯇꯥꯗ꯭ꯔꯤꯗꯣ ꯀꯩꯅꯣ? ꯑꯃꯈꯛ ꯄꯨꯔꯛꯑꯣ꯫ ꯑꯃꯈꯛ ꯑꯩ ꯀꯦꯃꯦꯔꯥꯃꯦꯟ ꯑꯣꯏ ꯑꯣꯏꯅ ꯆꯥꯊꯒꯦ ꯉꯁꯤ꯫ ꯑꯁ, ꯃꯔꯨ ꯆꯥꯕꯗꯤ ꯀ꯭ꯔꯦꯝ ꯂꯥꯎꯔꯛꯏꯅꯦ꯫ ꯁꯣꯅꯨꯅ ꯆꯤꯛꯄꯁꯦ ꯍꯩꯇ꯭ꯔꯕ ꯀꯩꯅꯣ? ꯉꯁꯤ ꯊꯔꯁꯗꯦꯒꯤ ꯃꯨꯛꯕꯥꯡꯅꯤ꯫ ꯏꯟꯖꯥꯡ ꯆꯥꯎꯅꯦ꯫ ꯍꯥꯎꯔꯝꯅꯤꯍꯦ ꯕꯣꯔꯥꯁꯦ꯫ ꯑꯃꯦꯠꯄꯤꯁꯦ ꯑꯩꯅ ꯇꯤꯜꯍꯧ ꯍꯥꯞꯀꯦ ꯇꯧꯕ꯫ ꯉꯁꯤ ꯁꯪꯒꯣꯜꯁꯦꯟꯅꯤꯅ ꯍꯥꯞꯇ꯭ꯔꯦ꯫ ꯇꯤꯜꯍꯧ ꯍꯥꯞꯄꯗꯤ ꯍꯥꯎꯕꯅꯦꯕ꯫ ꯃꯣꯔꯣꯛ ꯁꯥꯗꯦ꯫ ꯃꯣꯔꯣꯛ ꯁꯥꯔꯝꯃꯗꯤ ꯍꯥꯎꯔꯝꯅꯤ꯫ ꯃꯣꯔꯣꯛ ꯁꯥꯔꯝꯃꯗꯤ ꯍꯥꯎꯔꯝꯒꯗꯕꯅꯤ꯫ ꯑꯩꯅ ꯃꯣꯔꯣꯛ ꯃꯣꯏꯗꯤ, ꯄꯔꯨꯗꯤ ꯆꯥꯔꯣꯏꯕꯀꯣ, ꯁꯣꯅꯨꯒ ꯑꯩꯒꯇꯅꯤ꯫ ꯑꯗꯨꯅ ꯃꯣꯔꯣꯛꯇꯤ ꯌꯥꯝ ꯍꯥꯞꯇꯦ, ꯄꯔꯨꯁꯨ ꯆꯥꯒꯗ꯭ꯔꯥ ꯍꯥꯏꯅ꯫ ꯁꯣꯅꯨ ꯃꯣꯔꯣꯛ ꯁꯥꯗꯦ꯫ ꯕꯥꯏ ꯕꯥꯏ꯫ ꯑꯦ, ꯕꯥꯏ ꯕꯥꯏ ꯍꯥꯏꯗꯣꯛꯑꯁꯤꯔꯣ? ꯅꯪ ꯃꯨꯛꯕꯥꯡ ꯇꯧꯔꯔꯣꯏꯗ꯭ꯔꯣ? ꯗꯗꯥꯗꯤ ꯌꯥꯝ ꯌꯥꯝ ꯆꯥꯏ, ꯑꯩꯈꯣꯏ ꯄꯔꯨꯁꯦ ꯌꯥꯝ ꯌꯥꯝ ꯆꯥꯗꯦ꯫ ꯃꯁꯛꯁꯦ ꯌꯦꯡꯉꯨꯅꯦ꯫ ꯌꯥꯝ ꯌꯥꯝ ꯑꯝꯇ ꯍꯨꯛꯂꯛꯑꯣꯁꯦ꯫ ꯃꯉꯛꯇ ꯁꯨ ꯍꯥꯏ ꯅꯠꯇꯦ, ꯌꯥꯝ ꯆꯥꯎ ꯍꯥꯏꯃꯤꯅꯦ꯫ ꯃꯉꯛꯇ ꯁꯨꯔꯒ ꯌꯥꯝ ꯆꯥꯕ ꯇꯥꯏꯞꯇ꯫ ꯌꯥꯝ ꯌꯥꯝ ꯍꯣ, ꯌꯥꯝ ꯌꯥꯝ ꯍꯣ꯫ ꯃꯈꯥ ꯂꯣꯏ ꯇꯥꯔꯦꯅꯦ꯫ ꯅꯪꯒꯤꯗꯣ ꯕꯤꯒ ꯕꯥꯏꯠ ꯇꯥꯗ꯭ꯔꯦ, ꯕꯕꯨ꯫ ꯏꯃꯥ ꯏꯄꯦꯝꯃ꯫ ꯍꯦꯛꯇ ꯃꯥꯜꯂꯦꯍꯦ ꯑꯩꯈꯣꯏ ꯄꯔꯨꯁꯨ꯫ ꯏꯃꯥ ꯏꯕꯦꯝꯃ꯫ ꯑꯗꯣ ꯕꯥꯕꯨ ꯍꯤꯖꯥꯡ ꯍꯥꯞꯄꯤꯁꯅꯨ ꯄꯔꯨꯗ꯫ दादा, क्लोज करो। क्लोज करो। ꯑꯩꯈꯣꯏ ꯄꯔꯨꯒꯤ ꯍꯤꯟꯗꯤ ꯒꯥꯏꯕ, ꯗꯗꯥ, ꯗꯗꯥ, ꯇꯣꯠ ꯀꯔ ꯗꯣ꯫ ꯃꯌꯥꯝ ꯌꯦꯟ ꯊꯣꯡꯉꯝꯃꯗꯤ ꯃꯥ ꯇꯣꯠꯀꯅꯨ ꯍꯥꯏꯕꯅꯤ꯫ ꯍꯧꯖꯤꯛꯇꯤ ꯑꯗꯨꯝ ꯍꯥꯏꯈ꯭ꯔꯣ꯫ ꯈꯨꯅꯤꯡꯒꯁꯦ ꯏꯟꯈꯠꯇꯅꯒ ꯆꯥꯔꯦ꯫ ꯆꯥꯛꯆꯥ ꯂꯣꯏꯕꯗ ꯏꯃꯥ ꯏꯕꯦꯝꯃ ꯅꯥꯈꯣꯟꯅꯒ ꯐꯖꯅ ꯁꯦꯠꯊꯈ꯭ꯔꯦ ꯇꯧꯏ꯫ ꯑꯩꯈꯣꯏ ꯁꯣꯅꯨ ꯅꯥꯈꯣꯔꯦ ꯌꯦꯡꯉꯨꯅꯦ꯫ ꯃꯥꯅ ꯁꯨꯝ ꯏꯟꯖꯟ ꯏꯟꯖꯟꯗ ꯄꯔꯨꯁꯤꯅ ꯑꯃꯅ ꯆꯞꯈ꯭ꯔꯦ ꯌꯦꯡꯉꯨ꯫ ꯑꯩꯈꯣꯏ ꯁꯣꯅꯨ ꯅꯥꯈꯣꯔꯦ꯫ ꯑꯃ ꯈꯨꯇꯨꯝꯁꯦ ꯌꯦꯡꯉꯨꯅꯦ꯫ ꯎꯇꯤꯒ ꯊꯣꯡꯕ ꯆꯥꯔꯝꯃꯗꯤ ꯀꯩꯗꯧꯔꯝꯗꯣꯏꯅꯣꯕ? ꯅꯨꯡꯊꯤ ꯃꯣꯡꯕꯁꯦ ꯍꯥꯎꯒꯗꯕ꯫ ꯑꯁ, ꯃꯤꯀꯞ ꯊꯣꯛꯂꯛꯑꯦꯍꯦ꯫ ꯃꯊꯛꯇ ꯏꯁꯤꯡ ꯆꯥꯏꯒꯦ ꯍꯥꯏꯅ ꯆꯥꯔꯝꯃꯒ ꯄꯥꯊꯔꯝꯃꯦ ꯏꯁꯤꯡꯁꯦ꯫ ꯑꯩꯅ ꯁꯥꯃꯟꯈꯤꯅ ꯑꯩꯒꯤ ꯅꯄꯥꯛꯄꯤꯁꯦ ꯃꯅꯨꯡꯗ ꯄꯨꯁꯜꯂꯛꯄꯅꯤ꯫ ꯑꯗꯨꯒ ꯑꯇꯩꯗꯤ ꯅꯣꯡ ꯆꯨꯔꯕꯅꯤꯅ ꯂꯣꯏꯅ ꯏꯁꯤꯡ ꯆꯥꯔꯦ꯫ ꯁꯤꯗꯤ ꯀꯪꯕꯨ ꯀꯪꯁꯤꯜꯂꯛꯑꯕ ꯀꯩꯅꯣꯅꯦ꯫ ꯀꯔꯤ ꯆꯪꯕꯖꯥꯠꯅꯣ ꯈꯪꯗꯦꯅꯦ, ꯃꯅꯥ ꯇꯛ ꯇꯦꯛꯅ ꯂꯩ꯫ ꯀꯩꯅꯣꯝ ꯆꯪꯉꯕ ꯀꯩꯅꯣ꯫ ꯑꯩꯅ ꯇꯣꯏ ꯇꯣꯏꯅ ꯏꯁꯤꯡ ꯆꯥꯏꯕꯤꯕꯅꯤ꯫ ꯈꯪꯗꯦ, ꯑꯣꯏꯒꯗ꯭ꯔꯥ ꯑꯣꯏꯔꯣꯏꯗ꯭ꯔꯗꯤ ꯈꯪꯗꯦ꯫ ꯃꯅꯥꯕꯨ ꯇꯦꯛꯅ ꯂꯩꯔꯝꯃꯤ, ꯉꯥꯡꯕꯨ ꯉꯥꯡꯁꯜꯂꯛꯑꯕ ꯀꯩꯅꯣ ꯈꯪꯗꯦ꯫ ꯀꯩꯅꯣꯅꯦ, ꯀ꯭ꯋꯥꯛꯁꯤꯅꯅꯦ ꯂꯥꯏꯗ ꯄꯣꯠꯀ ꯀꯠꯄ ꯌꯥꯗꯦ ꯌꯦꯡꯉꯨꯅꯦ꯫ ꯗꯤꯌꯥ ꯊꯥꯜꯂꯝꯕꯒ ꯂꯣꯏ ꯂꯪꯈꯥꯏꯔꯛꯏꯁꯦ ꯌꯦꯡꯉꯨ꯫ ꯀ꯭ꯋꯥꯛꯅ ꯄꯨꯈꯤꯅꯤ ꯌꯦꯡꯉꯨꯅꯦ꯫ ꯂꯐꯨ ꯄꯥꯝꯕꯤꯁꯤꯗꯒꯤ ꯑꯩꯅ ꯆꯤꯅꯤ ꯑꯉꯥꯡꯕꯒ ꯆꯅꯥꯒꯤ ꯀꯩꯅꯣꯒ ꯀꯠꯄꯅꯦꯕ꯫ ꯌꯦꯡꯉꯨꯅꯦ꯫ ꯁꯤꯁꯦ ꯀ꯭ꯋꯥꯛꯁꯤꯅ ꯇꯧꯔꯤꯅꯦ ꯌꯦꯡꯉꯨ꯫